ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯣꯏꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡ ꯂꯃꯟ ꯈꯨꯝꯕ꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕꯤ ꯑꯃꯠꯇꯒ ꯃꯔꯤ ꯂꯩꯅꯖꯔꯤ꯫ ꯑꯏꯕꯅ ꯋꯥꯈꯜ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯂꯃꯟ ꯈꯨꯝꯕ꯫ ꯕꯤꯜꯀꯤꯁ ꯑꯃꯗꯤ ꯁꯦꯔꯤꯅꯥ ꯌꯥꯝꯅ ꯂꯨꯅ ꯇꯤꯟꯅꯖꯕ ꯃꯃꯥꯟꯅꯕꯤꯅꯤ꯫ ꯃꯈꯣꯏ ꯑꯅꯤ ꯃꯇꯝꯒꯤ ꯃꯇꯨꯡ ꯏꯟꯅ ꯃꯌꯨꯝ ꯄꯥꯟꯅꯈ꯭ꯔꯦ꯫ ꯃꯇꯝ ꯑꯁꯤꯗꯒꯤꯗꯤ ꯁꯦꯔꯤꯅꯥ ꯑꯃꯗꯤ ꯕꯤꯜꯀꯤꯁ ꯌꯥꯝ ꯂꯨꯅ ꯇꯤꯟꯅꯖꯕ ꯑꯣꯏꯔꯕꯁꯨ ꯃꯌꯨꯝ ꯃꯀꯩ ꯄꯥꯟꯅꯔꯕꯅꯤꯅ ꯎꯅꯕꯗꯤ ꯐꯪꯅꯈꯤꯗ꯭ꯔꯦ꯫ ꯃꯇꯝꯒꯤ ꯃꯇꯨꯡ ꯏꯟꯅ ꯃꯈꯣꯏ ꯑꯅꯤꯒꯤ ꯅꯨꯡꯁꯤꯔꯕ ꯃꯆꯥ ꯑꯃꯃꯝꯁꯨ ꯂꯩꯅꯖꯔꯤ꯫ ꯕꯤꯜꯀꯤꯁꯀꯤ ꯃꯆꯥꯅꯨꯄꯥ ꯆꯥꯎꯔꯦꯜ ꯑꯃꯗꯤ ꯁꯦꯔꯤꯅꯥꯒꯤ ꯃꯆꯥꯅꯨꯄꯤ ꯂꯩꯃ ꯃꯈꯣꯏ ꯑꯅꯤ ꯌꯥꯝ ꯂꯨꯅ ꯅꯨꯡꯁꯤꯅꯖꯩ꯫ ꯑꯗꯨꯕꯨ ꯃꯈꯣꯏ ꯑꯅꯤꯒꯤ ꯅꯨꯡꯁꯤꯅꯕ ꯑꯗꯨ ꯀꯅꯥ ꯑꯃꯠꯇꯅꯁꯨ ꯈꯪꯂꯝꯗꯦ꯫ ꯅꯣꯡꯃ ꯕꯤꯜꯀꯤꯁꯀꯤ ꯅꯨꯄꯥ ꯕꯨꯕꯣꯜ ꯑꯃꯗꯤ ꯁꯦꯔꯤꯅꯥꯒꯤ ꯅꯨꯄꯥ ꯍꯦꯟꯕ ꯂꯥꯡꯐꯩ ꯆꯠꯅꯕꯒꯤ ꯃꯇꯝ ꯂꯦꯞꯂꯦ꯫ ꯃꯇꯝ ꯑꯁꯨꯝ ꯍꯧꯖꯤꯟꯈꯤꯕꯅ ꯆꯠꯄꯒꯤ ꯃꯇꯝ ꯌꯧꯁꯤꯜꯂꯛꯂꯦ꯫ ꯑꯌꯨꯛ ꯑꯗꯨꯗ ꯁꯦꯔꯤꯅꯥ ꯃꯥꯒꯤ ꯌꯨꯝꯒꯤ ꯊꯕꯛ ꯇꯧꯔꯤ꯫ ꯃꯥꯒꯤ ꯅꯨꯄꯥ ꯍꯦꯟꯕꯁꯨ ꯆꯠꯅꯕꯒꯤ ꯄꯣꯠꯆꯩ ꯂꯣꯏꯁꯤꯜꯂꯤ꯫ ꯁꯣꯝꯗꯁꯨ ꯕꯤꯜꯀꯤꯁꯁꯨ ꯃꯥꯒꯤ ꯊꯕꯛ ꯇꯧꯔꯤ꯫ ꯕꯨꯕꯣꯜꯁꯨ ꯄꯣꯠꯆꯩ ꯂꯣꯏꯁꯤꯜꯂꯤ꯫ ꯑꯁꯨꯝꯅ ꯂꯣꯏꯁꯤꯜꯂꯛꯄꯅ ꯆꯠꯅꯕꯒꯤ ꯃꯇꯝ ꯌꯧꯔꯛꯂꯦ꯫ ꯃꯇꯝ ꯑꯗꯨꯗ ꯕꯨꯕꯣꯜꯅ ꯃꯥꯒꯤ ꯃꯆꯥꯅꯨꯄꯥꯗ "ꯏꯄꯥꯒꯤ ꯏꯕꯨꯡꯉꯣ, ꯏꯄꯥ ꯌꯥꯝ ꯀꯨꯏꯔꯛꯑꯣꯏꯗ, ꯊꯨꯅ ꯂꯥꯛꯀꯅꯤꯀꯣ, ꯅꯃꯥꯒ ꯅꯨꯡꯉꯥꯏꯅ ꯂꯩꯔꯝꯃꯨ, ꯍꯩ ꯂꯝ ꯍꯦꯟꯕ ꯌꯥꯗꯦ, ꯅꯃꯥꯅ ꯍꯥꯏꯕ ꯏꯜꯂꯨꯀꯣ" ꯑꯁꯨꯝꯅ ꯍꯥꯏꯔꯝꯂꯒ ꯊꯣꯔꯛꯂꯦ꯫ ꯁꯣꯝꯗꯗꯤ ꯍꯦꯟꯕꯗꯨ ꯃꯆꯥꯅꯨꯄꯤ ꯎꯅꯕ ꯐꯪꯈꯤꯗꯦ꯫ ꯃꯔꯝꯗꯤ ꯃꯆꯥꯅꯨꯄꯤꯗꯤ ꯇꯨꯏꯁꯟ ꯆꯠꯈꯤꯕꯅꯅꯤ꯫ ꯃꯁꯤꯒꯤ ꯃꯇꯨꯡ ꯍꯦꯟꯕ ꯑꯃꯗꯤ ꯕꯨꯕꯣꯜ ꯃꯈꯣꯏꯒꯤ ꯂꯥꯡꯐꯩ ꯈꯣꯡꯆꯠ ꯑꯗꯨ ꯆꯠꯈ꯭ꯔꯤ꯫ ꯑꯁꯨꯝꯅ ꯑꯁꯨꯝ ꯆꯠꯄꯅ ꯃꯈꯣꯏꯅ ꯂꯩꯒꯗꯧꯔꯤꯕ ꯃꯐꯝ ꯑꯗꯨ ꯌꯧꯔꯛꯂꯦ꯫ ꯍꯦꯟꯕ ꯑꯃꯗꯤ ꯕꯨꯕꯣꯜ ꯃꯥꯒꯤ ꯊꯕꯛ ꯇꯧꯅꯈ꯭ꯔꯦ꯫ ꯃꯇꯝ ꯑꯁꯤꯗ ꯍꯦꯟꯕꯒꯤ ꯃꯅꯥꯀꯣꯡꯗ ꯀꯅꯥꯒꯨꯝꯕꯤ ꯑꯃꯅ "ꯍꯦꯟꯕ, ꯑꯩꯕꯨ ꯑꯃꯨꯛꯇ ꯀꯜꯂꯨ" ꯑꯁꯨꯝꯅ ꯈꯣꯟꯖꯦꯜ ꯑꯃꯅ ꯀꯧꯔꯛꯈꯤ꯫ ꯈꯣꯟꯖꯦꯜ ꯑꯗꯨ ꯇꯥꯕꯗ ꯍꯦꯟꯕꯅ ꯃꯥꯒ ꯂꯥꯛꯃꯤꯟꯅꯔꯤꯕ ꯕꯨꯕꯣꯜꯅ ꯃꯉꯣꯟꯗ ꯂꯛꯅꯔꯛꯄ ꯑꯣꯏꯔꯝꯒꯅꯤ ꯍꯥꯏꯅ ꯈꯟꯈꯤ꯫ ꯑꯁꯨꯝꯅ ꯃꯇꯝ ꯑꯁꯨꯝ ꯍꯧꯖꯤꯟꯈꯤꯕꯅ ꯅꯨꯃꯤꯗꯥꯡꯒꯤ ꯆꯥꯛ ꯆꯥꯅꯔꯕ ꯃꯇꯨꯡ ꯍꯦꯟꯕꯅ ꯕꯨꯕꯣꯜꯗ ꯃꯉꯣꯟꯗ ꯊꯣꯛꯈꯤꯕ ꯋꯥꯔꯤ ꯑꯗꯨ ꯂꯤꯔꯝꯃꯤ꯫ ꯑꯁꯨꯝꯅ ꯂꯤꯔꯛꯄꯗ ꯕꯨꯕꯣꯜꯅ ꯀꯩꯁꯨ ꯈꯜꯂꯝꯗꯦ꯫ "ꯍꯦꯔꯥ ꯃꯇꯥꯎ, ꯅꯨꯄꯥꯅꯕꯨ ꯑꯗꯨꯛ ꯌꯥꯝꯅ ꯀꯤꯕ ꯍꯧꯅꯕ꯭ꯔꯥꯗ? ꯅꯠꯇꯦꯅꯦ, ꯍꯧꯖꯤꯛꯄꯨ ꯀꯗꯥꯏꯗꯒꯤ ꯂꯥꯏꯅꯣꯕ? ꯁꯦꯀꯥꯟꯗꯦ, ꯇꯨꯝꯃꯁꯤ, ꯍꯌꯦꯡ ꯍꯧꯒꯠꯄ ꯊꯦꯡꯅꯅꯕꯅꯤ" ꯑꯁꯨꯝꯅ ꯍꯥꯏꯅꯗꯨꯅ ꯇꯨꯝꯅꯔꯤ꯫ ꯑꯗꯨꯕꯨ ꯍꯦꯟꯕꯗꯤ ꯇꯨꯝꯕ ꯌꯥꯔꯝꯗꯦ꯫ ꯃꯍꯥꯛꯇꯤ ꯀꯔꯤꯒꯨꯝꯕ ꯆꯤꯡꯅꯕ ꯑꯀꯤꯕ ꯑꯃ ꯐꯥꯎꯔꯛꯂꯕꯅꯤ꯫ ꯃꯇꯝꯁꯤꯗ ꯍꯦꯟꯕꯅ ꯈꯜꯂꯤ, "ꯑꯩ ꯍꯌꯦꯡꯃꯛ ꯁ꯭ꯋꯥꯏꯁꯤꯗ ꯂꯩꯕ ꯑꯃꯥꯏꯕ ꯑꯃꯗ ꯇꯥꯟꯅꯗꯕ ꯌꯥꯗ꯭ꯔꯦ" ꯑꯁꯨꯝꯅ ꯈꯜꯂꯗꯨꯅ ꯃꯍꯥꯛ ꯑꯗꯨꯃꯛ ꯇꯨꯝꯊꯈ꯭ꯔꯦ꯫ ꯑꯃꯔꯣꯝꯗꯅ ꯕꯤꯜꯀꯤꯁꯀꯤ ꯃꯆꯥꯅꯨꯄꯥ ꯆꯥꯎꯔꯦꯜꯅ ꯁꯦꯔꯤꯅꯥꯒꯤ ꯃꯆꯥꯅꯨꯄꯤ ꯂꯩꯃꯕꯨ ꯆꯦꯜꯂꯛꯂꯦ꯫ ꯑꯁꯨꯝꯅ ꯃꯅꯨꯡ ꯃꯇꯝ ꯆꯥꯗꯅ ꯆꯦꯜꯂꯛꯄ ꯑꯁꯤꯗ ꯕꯤꯜꯀꯤꯁ ꯌꯥꯝꯅ ꯁꯥꯎꯔꯝꯃꯤ꯫ ꯑꯗꯨꯒ ꯑꯃꯔꯣꯝꯗꯁꯨ ꯂꯩꯃꯕꯨ ꯃꯁꯛ ꯊꯤ ꯍꯥꯏꯗꯨꯅ ꯃꯃꯧ ꯅꯨꯄꯤ ꯑꯣꯏꯕ ꯁꯨꯡꯄꯥꯝ ꯄꯥꯝꯈꯤꯗꯦ꯫ ꯋꯥꯐꯝ ꯑꯁꯤꯒꯤ ꯃꯇꯥꯡꯗ ꯕꯤꯜꯀꯤꯁꯀ ꯃꯆꯥꯅꯨꯄꯥ ꯆꯥꯎꯔꯦꯜꯒ ꯅꯤꯡꯉꯥꯏ ꯁꯪꯗꯥꯅꯔꯛꯈꯤ꯫ ꯃꯁꯤꯗꯒꯤ ꯕꯤꯜꯀꯤꯁꯅ ꯋꯥꯈꯜ ꯐꯥꯊꯍꯧꯗꯕꯗꯒꯤ ꯂꯩꯃꯒꯤ ꯃꯀꯣꯛꯇ ꯌꯦꯇꯨꯝ ꯑꯃꯅ ꯊꯣꯝꯈꯤ꯫ ꯑꯗꯨꯝꯅ ꯊꯣꯝꯃꯨꯕꯗꯒꯤ ꯂꯩꯃꯗꯨ "ꯗꯗꯥ, ꯑꯩ ꯀꯩꯅꯣꯝꯃ ꯇꯧꯔꯦ" ꯍꯥꯏꯔꯝꯂꯒ ꯃꯍꯥꯛ ꯂꯩꯃꯥꯏꯗ ꯍꯥꯏꯊꯈꯤ꯫ ꯃꯁꯤꯗꯒꯤ ꯑꯗꯨꯃꯛ ꯒ꯭ꯌꯥꯟ ꯇꯥꯔꯛꯈꯤꯗ꯭ꯔꯦ꯫ ꯑꯁꯨꯝꯅ ꯂꯩꯃꯅ ꯁꯤꯈꯤꯕ ꯑꯁꯤꯗ ꯕꯤꯜꯀꯤꯗꯨ ꯄꯥꯈꯠꯄꯅ ꯂꯣꯏꯈ꯭ꯔꯦ꯫ ꯃꯍꯥꯛꯅ ꯃꯃꯥꯟꯅꯕꯤꯒꯤ ꯃꯆꯥꯕꯨ ꯃꯍꯥꯛꯅ ꯍꯥꯠꯈ꯭ꯔꯦ ꯍꯥꯏꯗꯨꯅ ꯅꯨꯡꯉꯥꯏꯇꯕꯁꯨ ꯐꯥꯎꯔꯛꯂꯦ꯫ ꯁꯣꯝꯗꯅ ꯃꯃꯥꯟꯅꯕꯤ ꯁꯥꯔꯤꯅꯥꯗꯨ ꯃꯆꯥꯅꯨꯄꯤꯗꯨ ꯀꯗꯥꯏ ꯇꯥꯅ ꯆꯠꯈ꯭ꯔꯕꯖꯥꯠꯅꯣ, ꯃꯗꯨꯒꯤ ꯅꯨꯄꯤꯗꯨꯕꯣ ꯍꯥꯏꯗꯨꯅ ꯀꯟꯅ ꯊꯤꯔꯛꯂꯤ꯫ ꯃꯍꯥꯛꯀꯤ ꯇꯤꯟꯅꯖꯕꯤ ꯃꯃꯥꯟꯅꯕꯤꯒꯤ ꯌꯨꯝꯗ ꯂꯥꯔꯇꯦꯟ ꯑꯃ ꯄꯥꯏꯗꯨꯅ ꯊꯤꯕ ꯂꯥꯛꯂꯤ꯫ ꯑꯗꯨꯕꯨ ꯀꯅꯥꯃꯠꯇꯅ ꯈꯪꯉꯤ ꯍꯥꯏꯕꯁꯤ ꯍꯥꯏꯔꯛꯈꯤꯗ꯭ꯔꯦ꯫ ꯊꯤꯕ ꯌꯥꯕ ꯊꯤꯔꯕꯁꯨ ꯐꯪꯈꯤꯗ꯭ꯔꯦ꯫ ꯑꯃꯔꯣꯝꯗꯅ ꯕꯤꯜꯀꯤꯁꯇꯤ ꯄꯥꯈꯠꯈꯤꯕꯗꯒꯤ ꯍꯧꯅꯗꯕ ꯊꯤꯈꯤꯗ꯭ꯔꯦ꯫ ꯃꯆꯥꯅꯨꯄꯥꯒ ꯃꯥꯒ ꯍꯧꯅꯗꯨꯅ ꯃꯈꯣꯏ ꯌꯨꯝꯒꯤ ꯃꯅꯤꯡꯗ ꯂꯩꯃꯒꯤ ꯊꯋꯥꯏ ꯌꯥꯎꯗ꯭ꯔꯕ ꯍꯛꯆꯥꯡ ꯑꯗꯨꯕꯨ ꯂꯣꯟꯅ ꯐꯨꯝꯖꯤꯟꯈ꯭ꯔꯦ꯫ ꯑꯍꯥꯟꯕꯗꯗꯤ ꯕꯤꯜꯀꯤꯒꯤ ꯃꯆꯥꯅꯨꯄꯥ ꯆꯥꯎꯔꯦꯜꯅ ꯌꯥꯈꯤꯗꯕꯅꯤ꯫ ꯑꯗꯨꯕꯨ ꯃꯃꯥ ꯑꯃꯗꯤ ꯃꯥꯅ ꯑꯋꯥꯐꯝꯗ ꯇꯥꯔꯒꯅꯤ ꯈꯟꯕꯗꯒꯤ ꯊꯕꯛ ꯑꯗꯨ ꯃꯍꯥꯛꯁꯨ ꯌꯥꯈꯤ꯫ ꯃꯊꯪꯒꯤ ꯅꯣꯡꯉꯥꯜꯂꯦ꯫ ꯕꯨꯕꯣꯜ ꯑꯃꯗꯤ ꯍꯦꯟꯕ ꯃꯁꯥ ꯁꯦꯡꯗꯣꯛꯂꯤ꯫
aduga bubol di ngehak phamduna leiri adubu henbadi amaiba amagi manakta chatkani haiduna chatkri masidagi hemana amaiba amagi manakta mana tariba adugi matangda yenghalami maduda amaiba aduna ibungo nangsi asauba da sama leiri nei setna khaino haiba leiri ne oja adudi lighting khoirambaga pharoidro ibungo nang aibu saun ko haujikti matam henkhre aina kanba ngamloidoribo oja maiba mu oiraga kari ngamloidoribono aina maiba oiramradi aidi ngamni era ibungo nang su haiba yaadana panghai haire aina haiba mahaise nang su hainaba tamlo aduga yengu haukiba matambu hangat hanba ngambre haibado nang su yengu ibungo asumna amaiba aduga henbaga mari yetnabadagi hemba magi thabuk adu tokthoknaga amaiba oina tamkhre masigi matung matam khara haukhre serina su mahaki masanupi si khira haiba khanglami aduga mihatpa adusu belki amati saureni haiba mahakna khangki adubu wafam asi kanada su haidokidi maramdi mangonda amuk hananaba tawrakkadra khanduna henba laklaga hairage haina khanduna leiri nakan amadasu hembadu pukning samna tamlakpana ikui kuidana hembadu ahaiba amaiba ama oire matamdi asumasum haujin kibana langphaida leiriba makhoi anisu yumda halasi haiduna halaklei muda bubolna mataw amaiba phare haujikti nangi sangkai su yorubarina lebi horone nana yesu amu hanjakrage nungai khideda mataw bubol chumna hayu yadro nang sidi kamai chumna haidino ha mi khwai di langphai de sen tale aduga nang di mantra talaga laedana ngaha na hanjaro do bai su nang na ngai kho haidana phajin biri banatro ho yare nang na chumjaro ado ai lehore hoi lehoro asumna haina duna henbadu mayumda lehore aduga bubol su magi mayum taba lambi adu tamna satki henbadi harabona loire matam kuina unarudraba mahake nupi amadi masa unarani khanbada haifam khangdana nungaijari asumna asum lakpana mayum joroklei adubu matam adudadi magi nupi serina du yam nungaitana leiramki serina na nungaitana leiramba aduda henbana kaidurage hain hangi maduda serina na wafam punamak tamki maduda henbana hai ngaiko nangdi karamna bilkis ki machanupa saurena hatli haibadi khangliba karigi khangdani aisu tumina lesimnati aina magi lunati najaba mamanabida hangbada isanupin halaktaba numit aduda saurenga makhoi ani numituda mabani chaminna khina hairaklibani aduga aina saurelda hangbadana chaminade maga karimata marilinade hairaklibani aina isanupigi mamanabi singda hangbadadi makhoi ani se yam luksina jayena hairaklibani makhoi chado kaido khrabano khangdi bai ngasi phawba mawa mapau amata takhidre bai chado hai ngaiko aise icham chambambi ama oidrabani nangi wafam duna karigumba chumba oiramlabadi henba kanano haibado khanghange khangani dana asumna henbadu yamna sauki aduga somdasu belkisna magi nupa bubolda thukraba thodok punamak tamki pawadu tabada bubol matha yamna saki nattini mama aina matam khara yum thadok lingai asida thugliba thodok asibu karino haibanida hai sak phajaba ibungo loireba hojikti pungloi loirei aduk angang uriba nangna thangjiliba khongthang adubu sumlibra haiba aduga mama nang sune khara khanthabadi yabani apang sing taknabagi damakta natabrane mama na pa khoina leiriba sibo apang bisa sing adubu yokhokna thomduna halabadi kanana yum ingkhola singa pigani kanana ikhoigi lepigani makhoi ba aisu kaimta khanthaudre adu makhoi su thodokse kaimta khangdaba male tumina dum leiribani karigi khangodoriba ha aduk sawba thabak adubu kanana khangodoribano tumina lesinbagi wadine hana khanglamdrabasu hojikti fajana khanglagadabani itawdo thodok asi hana khangbagira khangdi sen tanba tokthoga amaiba oina tamkhrabani hojik mana aikhoida kari tawkadoribano haiba khangdini ai ngallinge asida hanana lale haija hoguna phaniko mama as amtang aikhoda kanana khangni makhoina karigumba khanglaktrabadi
ꯑꯩꯈꯣꯏꯅ ꯍꯥꯏꯗ꯭ꯔꯁꯨ ꯌꯥꯒꯗꯧꯔꯤꯕꯅꯤ ꯃꯈꯣꯏꯗ ꯍꯥꯏꯔꯨꯕ ꯍꯥꯏꯗꯨꯗꯤ ꯑꯇꯥ ꯑꯐꯣꯛꯅꯒꯗꯧꯔꯤꯕꯅꯤ ꯃꯈꯣꯏ ꯄꯥꯕꯨꯡ ꯍꯥꯏ ꯑꯩꯗꯤ ꯈꯪꯗꯦ ꯊꯧꯗꯣꯛ ꯑꯁꯤꯒꯤ ꯃꯇꯥꯡꯗ ꯑꯩꯕꯨ ꯌꯥꯎꯍꯜꯂꯛꯀꯅꯨꯀꯣ ꯑꯩꯗꯤ ꯍꯌꯦꯡꯗꯒꯤ ꯑꯃꯨꯛ ꯆꯠꯂꯅꯤ ꯍꯥꯏ ꯅꯈꯣꯏ ꯅꯃꯥꯅ ꯆꯥꯅ ꯊꯣꯛꯄ ꯇꯧꯖꯍꯧ ꯑꯁ ꯀꯔꯤ ꯅꯨꯄꯥꯅꯣ ꯃꯁꯤꯕꯣ ꯋꯥ ꯑꯃꯠꯇ ꯃꯦꯟꯃꯥꯟ ꯇꯥꯅ ꯍꯥꯏꯅꯕ ꯌꯥꯗꯦꯕ ꯑꯁꯨꯝꯅ ꯕꯤꯜꯀꯤꯒꯤ ꯏꯃꯨꯡ ꯃꯅꯨꯡꯁꯨ ꯃꯊꯥ ꯌꯥꯝꯅ ꯁꯥꯟꯅꯔꯤ ꯅꯨꯃꯤꯠ ꯑꯁꯤꯒꯤ ꯅꯨꯃꯤꯗꯥꯡꯅꯤ ꯕꯨꯕꯣꯜꯗꯨ ꯃꯃꯥꯟꯅꯕ ꯈꯔ ꯎꯅꯅꯤ ꯍꯥꯏꯗꯨꯅ ꯊꯣꯡꯒꯥꯜ ꯊꯣꯛꯈꯤ ꯆꯥꯎꯔꯦꯟꯁꯨ ꯃꯃꯥꯟꯅꯕ ꯈꯔꯒ ꯊꯕꯛ ꯑꯃ ꯆꯠꯂꯨꯅꯤ ꯍꯥꯏꯗꯨꯅ ꯆꯠꯈꯤꯕꯗꯒꯤ ꯉꯁꯥꯏ ꯅꯨꯡꯊꯤꯜꯗꯒꯤ ꯍꯟꯖꯤꯜꯂꯛꯇ꯭ꯔꯤ ꯃꯔꯝ ꯑꯁꯤꯅ ꯍꯧꯖꯤꯛ ꯌꯨꯝ ꯑꯁꯤꯗ ꯂꯩꯔꯤꯕ ꯑꯁꯤ ꯕꯤꯜꯀꯤ ꯃꯇꯣꯝꯇ ꯂꯩꯔꯤ ꯑꯁꯨꯝꯅ ꯃꯍꯥꯛꯅ ꯆꯥꯛꯁꯪꯗ ꯆꯥꯛ ꯊꯣꯡꯂꯤꯉꯩ ꯃꯈꯣꯏ ꯌꯨꯝꯒꯤ ꯌꯨꯝꯂꯥꯏꯗ ꯀꯅꯥꯒꯨꯝꯕ ꯑꯃ ꯆꯠꯄꯒꯤ ꯃꯈꯣꯜ ꯇꯥꯔꯛꯏ ꯈꯣꯟꯖꯦꯜ ꯑꯗꯨ ꯇꯥꯕꯗ ꯕꯤꯜꯀꯤ ꯁ꯭ꯋꯥꯏ ꯂꯥꯎꯏ ꯀꯔꯤꯅꯣꯅꯦ ꯑꯩꯅ ꯇꯥꯔꯤꯕꯁꯤꯕꯣ ꯉꯍꯥꯟ ꯍꯥꯠꯈꯤꯕ ꯅꯨꯄꯤꯗꯨꯒꯤ ꯊꯋꯥꯏꯗ ꯑꯣꯏꯔꯖꯥꯠꯂꯥ ꯑꯁꯨꯝꯅ ꯈꯜꯂꯒ ꯃꯍꯥꯛꯅ ꯆꯥꯛ ꯑꯗꯨ ꯄꯔꯞ ꯂꯣꯏꯁꯤꯟꯅꯕ ꯂꯥꯛꯅꯔꯛꯏ ꯃꯔꯝꯗꯤ ꯆꯥꯛꯇꯨ ꯊꯣꯡꯕ ꯂꯣꯏꯁꯤꯜꯂꯒ ꯌꯨꯝꯊꯪꯅꯕꯗ ꯂꯩꯔꯨꯒꯦ ꯈꯟꯕꯒꯤꯅꯤ ꯑꯁꯨꯝꯅ ꯃꯍꯥꯛꯅ ꯏꯟꯖꯥꯡ ꯊꯥꯎ ꯉꯧꯔꯤꯉꯩ ꯌꯨꯝꯌꯥꯏꯔꯣꯝꯗ ꯑꯃꯨꯛꯀꯁꯨ ꯃꯤ ꯑꯃꯅ ꯃꯨꯔꯨꯝ ꯁꯣꯟꯕꯒꯤ ꯈꯣꯟꯖꯦꯜ ꯇꯥꯔꯛꯏ ꯑꯁꯨꯝꯅ ꯇꯧꯔꯛꯄ ꯑꯗꯨꯗ ꯕꯤꯜꯀꯤ ꯂꯩꯕ ꯌꯥꯔꯛꯇ꯭ꯔꯦ ꯃꯁꯤꯗꯒꯤ ꯃꯍꯥꯛꯅ ꯀꯅꯥꯅꯣ ꯌꯨꯝꯌꯥꯏꯗ ꯂꯩꯔꯤꯕꯗꯨꯕꯣ ꯍꯥꯏꯅ ꯀꯧꯈꯤ ꯃꯗꯨꯗ ꯅꯨꯄꯤ ꯑꯃꯒꯤ ꯈꯣꯟꯖꯦꯜꯗ ꯄꯤꯛꯅ ꯁꯨꯠ ꯀꯞꯂꯛꯏ ꯈꯣꯟꯖꯦꯜ ꯑꯗꯨ ꯇꯥꯕꯗ ꯕꯤꯜꯀꯤ ꯂꯩꯕ ꯌꯥꯔꯛꯇꯗꯨꯅ ꯃꯍꯥꯛ ꯐꯨꯛ ꯍꯧꯒꯠꯂꯤ ꯑꯗꯨꯒ ꯃꯥꯒꯤ ꯃꯅꯥꯛꯇ ꯂꯩꯕ ꯃꯩ ꯃꯨꯠꯂꯛꯄꯗ ꯊꯥꯅꯅꯕꯒꯤ ꯊꯝꯂꯤꯕ ꯀꯦꯟꯗꯜ ꯑꯗꯨꯗꯒꯤ ꯑꯃ ꯆꯨꯈꯠꯂꯒ ꯌꯨꯝꯌꯥꯏꯔꯣꯝꯗ ꯄꯔꯞ ꯂꯥꯛꯏ ꯑꯁꯨꯝꯅ ꯃꯍꯥꯛꯅ ꯂꯥꯛꯄꯗꯗꯤ ꯌꯨꯝꯌꯥꯏ ꯑꯗꯨꯗ ꯀꯅꯥ ꯑꯃꯠꯇ ꯂꯩꯔꯝꯈꯤꯗꯦ ꯃꯁꯤꯗꯒꯤ ꯕꯤꯜꯀꯤꯅ ꯌꯨꯝꯌꯥꯏ ꯑꯗꯨꯗ ꯏꯀꯣꯏ ꯀꯣꯏꯅ ꯑꯁꯨꯝ ꯌꯦꯡꯂꯝꯃꯒ ꯆꯥꯛꯁꯪꯂꯣꯝꯗ ꯑꯃꯨꯛ ꯂꯥꯛꯏ ꯇꯥꯟꯖꯥ ꯑꯗꯨꯗ ꯃꯥꯒꯤ ꯃꯇꯨꯡꯗ ꯀꯅꯥꯒꯨꯝꯕ ꯑꯃ ꯏꯟꯅꯔꯛꯄꯒꯨꯝ ꯇꯧꯔꯛꯏ ꯑꯗꯨꯝꯅ ꯇꯧꯔꯛꯄ ꯑꯗꯨꯗ ꯕꯤꯜꯀꯤꯗꯨ ꯀꯤꯕ ꯍꯦꯟꯃꯟꯈꯤꯕꯗꯒꯤ ꯀꯟꯅ ꯂꯥꯎꯈꯤ ꯃꯍꯥꯛꯅ ꯑꯁꯨꯝꯅ ꯂꯥꯎꯕ ꯑꯗꯨꯗ ꯃꯥꯒꯤ ꯃꯄꯨꯔꯣꯏꯕ ꯕꯨꯕꯣꯜꯅ ꯃꯄꯥꯟꯂꯣꯝꯗꯒꯤ ꯍꯥꯏ ꯃꯃꯥ ꯅꯪꯕꯨ ꯀꯩꯗꯧꯔꯒꯦꯅꯦ ꯍꯩ ꯁꯦ ꯊꯣꯡꯁꯦ ꯍꯥꯡꯉꯨꯅꯦ ꯅꯪꯕꯣ ꯑꯁꯨꯝꯅ ꯕꯨꯕꯣꯜꯅ ꯀꯧꯔꯛꯄ ꯑꯗꯨꯗ ꯕꯤꯜꯀꯤꯅ ꯄꯔꯞ ꯆꯦꯟꯁꯤꯜꯂꯛꯇꯨꯅ ꯊꯣꯡ ꯑꯗꯨ ꯍꯥꯡꯉꯤ ꯃꯗꯨꯗ ꯕꯨꯕꯣꯜꯅ ꯀꯩꯗꯧꯔꯦ ꯍꯥꯏꯅ ꯍꯪꯉꯤ ꯃꯁꯤꯗꯒꯤ ꯕꯤꯜꯀꯤꯅ ꯃꯉꯣꯟꯗ ꯊꯣꯛꯈꯤꯕ ꯊꯧꯗꯣꯛꯁꯤꯡ ꯑꯗꯨ ꯇꯝꯈꯤ ꯃꯗꯨꯗ ꯕꯨꯕꯣꯜꯅ ꯐꯔꯦꯁꯦ ꯀꯩꯁꯨ ꯈꯜꯂꯨꯔꯅꯨ ꯍꯌꯦꯡ ꯑꯃꯥꯏꯕ ꯑꯃ ꯇꯥꯟꯅꯔꯒꯅꯦ ꯌꯦꯡꯍꯜꯂꯁꯤ ꯑꯁꯨꯝꯅ ꯕꯨꯕꯣꯜꯅ ꯕꯤꯜꯀꯤꯕꯨ ꯊꯦꯝꯖꯤꯟꯕꯤꯔꯤ ꯃꯁꯤꯗꯒꯤ ꯃꯕꯥꯅꯤ ꯆꯥꯛꯈꯨꯝꯗ ꯆꯪꯉꯛꯇꯨꯅ ꯆꯥꯛ ꯊꯣꯡꯕ ꯑꯗꯨ ꯂꯣꯏꯁꯤꯟꯅꯕ ꯍꯣꯠꯅꯔꯤ ꯑꯁꯨꯝꯅ ꯇꯧꯅꯔꯤꯉꯩ ꯃꯆꯥꯅꯨꯄꯥ ꯆꯥꯎꯔꯦꯟꯁꯨ ꯂꯥꯛꯂꯤ ꯃꯁꯤꯗꯒꯤ ꯃꯈꯣꯏ ꯄꯨꯟꯅ ꯆꯥꯛ ꯆꯥꯊꯣꯛꯂꯒ ꯇꯨꯝꯅꯈꯤ ꯑꯁꯨꯝꯅ ꯃꯇꯝ ꯑꯗꯨ ꯍꯧꯈ꯭ꯔꯦ ꯃꯊꯪꯒꯤ ꯅꯣꯡꯉꯥꯟꯕꯗ ꯕꯨꯕꯣꯜꯗꯨ ꯑꯃꯥꯏꯕ ꯑꯃ ꯇꯥꯟꯅꯕ ꯆꯠꯈꯤ ꯁꯣꯝꯗ ꯕꯤꯜꯀꯤꯁꯨ ꯌꯨꯝꯒꯤ ꯊꯕꯛ ꯏꯪꯈꯥꯡ ꯂꯣꯏꯁꯤꯜꯂꯤ ꯑꯗꯨꯒ ꯅꯥꯀꯟ ꯑꯃꯔꯣꯝꯗꯅ ꯍꯦꯟꯕꯗꯨ ꯑꯌꯨꯛ ꯑꯗꯨꯗ ꯄꯨꯈ꯭ꯔꯤꯗ ꯀꯨꯝꯂꯒ ꯂꯩꯕꯥꯛ ꯂꯩꯇꯥꯟ ꯈꯔ ꯄꯦꯛꯂꯨꯔꯦ ꯑꯗꯨꯒ ꯃꯨꯔꯇꯤ ꯑꯅꯤ ꯁꯥꯔꯝꯃꯤ ꯍꯥꯏꯔꯤꯕ ꯃꯨꯔꯇꯤ ꯑꯅꯤ ꯑꯗꯨ ꯉꯥꯡꯂꯩꯅꯕ ꯐꯤ ꯑꯃꯒꯤ ꯃꯊꯛꯇ ꯊꯝꯂꯒ ꯅꯨꯡꯁꯥꯗ ꯐꯧꯗꯣꯛꯂꯤ ꯇꯥꯟꯖꯥ ꯑꯗꯨꯗ ꯃꯥꯒꯤ ꯃꯃꯥꯟꯅꯕ ꯕꯨꯕꯣꯜꯗꯨ ꯍꯦꯟꯕꯒꯤ ꯃꯅꯥꯛꯇ ꯂꯥꯛꯏ ꯃꯍꯥꯛꯅ ꯂꯥꯛꯄꯗ ꯁꯨꯃꯥꯡꯒꯤ ꯃꯆꯤ ꯑꯃꯗ ꯆꯩꯅ ꯏꯀꯣꯏ ꯀꯣꯏꯁꯤꯜꯂꯒ ꯌꯨꯡꯂꯕ ꯖꯒꯣꯔ ꯑꯃꯒꯤ ꯃꯌꯥꯏꯗ ꯃꯨꯁꯤꯟ ꯃꯨꯟꯅ ꯂꯩꯇꯥꯟꯅ ꯁꯥꯕ ꯃꯨꯔꯇꯤ ꯑꯅꯤ ꯐꯧꯔꯤꯕ ꯑꯗꯨ ꯎꯈꯤ ꯃꯗꯨ ꯎꯕꯗ ꯕꯨꯕꯣꯜꯅ ꯈꯪꯂꯦ ꯃꯥꯒꯤ ꯅꯨꯄꯤꯒ ꯃꯆꯥꯒꯗꯨ ꯍꯤꯡꯂꯔꯣꯏ ꯍꯥꯏꯕ ꯈꯪꯂꯦ ꯃꯁꯤ ꯈꯪꯂꯛꯄꯗ ꯕꯨꯕꯣꯜ ꯊꯋꯥꯏ ꯅꯨꯡꯉꯥꯏꯔꯝꯗꯦ ꯃꯔꯝ ꯑꯁꯤꯅ ꯃꯍꯥꯛ ꯁꯨꯃꯥꯡ ꯃꯆꯤ ꯑꯗꯨꯗ ꯎꯪꯗꯨꯅ ꯂꯦꯞꯄꯒ ꯂꯩꯔꯤ ꯇꯥꯟꯖꯥ ꯑꯗꯨꯗ ꯍꯦꯟꯕꯗꯨ ꯏꯃꯨꯡꯗꯒꯤ ꯀꯔꯤꯅꯣ ꯈꯔ ꯄꯨꯔꯒ ꯊꯣꯔꯛꯏ ꯃꯍꯥꯛꯅ ꯊꯣꯔꯛꯄꯗ ꯕꯨꯕꯣꯜꯅ ꯁꯨꯃꯥꯡꯒꯤ ꯃꯆꯤ ꯑꯃꯗ ꯂꯦꯞꯄꯒ ꯃꯨꯔꯇꯤ ꯑꯗꯨꯗ ꯌꯦꯡꯂꯒ ꯂꯩꯔꯤꯕꯗꯨ ꯎꯕꯗ ꯍꯦꯟꯕꯅ ꯃꯇꯥꯎ ꯏꯕꯨꯡꯉꯣ ꯀꯔꯣꯝꯗꯒꯤꯅꯣ ꯏꯊꯥ ꯊꯥꯖꯗꯅ ꯀꯥꯈꯠꯄꯤꯔꯛꯑꯣ ꯃꯇꯥꯎ ꯌꯥꯅꯤꯗ ꯑꯩ ꯏꯇꯥꯎꯗ ꯀꯔꯤꯒꯨꯝꯕ ꯑꯃ ꯇꯥꯟꯅꯖꯒꯦ ꯍꯥꯏꯗꯨꯅ ꯂꯥꯛꯆꯔꯤꯕꯅꯤ ꯏꯇꯥꯎ ꯍꯦꯛꯇ ꯍꯥꯏꯕꯤꯌꯨ ꯀꯔꯤ ꯋꯥꯐꯝ ꯑꯣꯏꯔꯕꯅꯣ ꯏꯇꯥꯎ ꯀꯩꯁꯨ ꯅꯠꯇꯦꯗ ꯑꯩꯒꯤ ꯏꯃꯨꯡꯁꯦ ꯀꯔꯤꯅꯣ ꯑꯃ ꯇꯧꯔꯤ ꯇꯝꯅ ꯈꯨꯠꯅꯕꯤ ꯀꯥꯏꯗꯨꯔ ꯈꯪꯗꯦ ꯗꯨꯡ ꯗꯥꯡ ꯁ꯭ꯔꯣꯛ ꯁ꯭ꯔꯥꯛ ꯌꯥꯝꯅ ꯇꯧꯏ ꯑꯗꯨꯅ ꯏꯇꯥꯎꯅ ꯈꯔ ꯃꯁꯤꯒꯤ ꯃꯔꯝꯗ ꯍꯩꯕ ꯈꯪꯕ ꯍꯥꯏꯕꯗꯨ ꯑꯣꯏꯔꯕꯅꯤನ ꯍꯥꯏꯐꯦꯠꯇ ꯌꯦꯡꯕꯤꯌꯨꯅ ꯍꯥꯏꯖꯒꯦꯅ ꯂꯥꯛꯂꯤꯕꯅꯤ ꯏꯇꯥꯎꯅ ꯍꯥꯏꯔꯤꯕ ꯋꯥꯐꯝꯗꯨꯕꯨꯗꯤ ꯆꯨꯝꯕ ꯑꯗ ꯑꯩꯁꯤ ꯍꯧꯖꯤꯛꯇꯤ ꯊꯕꯛꯁꯤ ꯌꯥꯝꯅ ꯆꯤꯜꯂꯤꯕꯅꯤꯗꯣ ꯑꯗꯨꯅ ꯑꯇꯣꯞꯄ ꯑꯃꯗ ꯍꯥꯏꯐꯦꯠꯇ ꯍꯪꯕꯤꯔꯨꯕꯅ ꯐꯒꯗꯕ ꯃꯥꯜꯂꯤꯕ ꯏꯇꯥꯎ ꯑꯗꯨꯒ ꯏꯇꯥꯎ ꯃꯔꯥꯜ ꯂꯩꯔꯕ ꯃꯤꯗꯤ ꯀꯅꯥꯅꯁꯨ ꯀꯟꯕ ꯉꯝꯂꯣꯏꯗ ꯍꯣꯏ ꯏꯇꯥꯎ ꯐꯔꯦ ꯑꯗꯨꯗꯤ ꯏꯇꯥꯎ ꯑꯩꯁꯨ ꯑꯃꯨꯛ ꯍꯟꯈ꯭ꯔꯒꯦ
ꯑꯗꯣ ꯏꯇꯥꯎ ꯑꯩꯅ ꯍꯥꯏꯔꯝꯒꯗꯕ ꯍꯥꯏꯕꯕꯨ ꯏꯆꯥ ꯅꯨꯄꯥ ꯑꯗꯨꯗꯤ ꯑꯄꯪꯕꯅꯤꯗꯣ ꯂꯥꯏꯅ ꯉꯥꯛꯄꯤꯕ ꯑꯣꯏꯍꯟꯕꯤꯌꯨꯀꯣ ꯑꯩ ꯑꯃꯨꯛ ꯆꯠꯂꯦ ꯏꯇꯥꯎ ꯑꯁꯨꯝꯅ ꯕꯨꯕꯣꯜꯅ ꯋꯥꯈꯜ ꯅꯨꯡꯉꯥꯏꯇꯅ ꯆꯠꯈꯤꯕ ꯑꯗꯨꯗ ꯍꯦꯟꯕꯁꯨ ꯌꯥꯝꯅ ꯅꯨꯡꯉꯥꯏꯍꯧꯗꯦ ꯃꯁꯤꯗꯒꯤ ꯃꯍꯥꯛꯅ ꯑꯁꯨꯝ ꯈꯟꯖꯤꯜꯂꯨꯔꯒ ꯏꯆꯥꯒꯤ ꯃꯔꯥꯏꯕꯛꯅꯤ ꯈꯟꯗꯣꯛꯂꯒꯦ ꯈꯟꯗꯨꯅ ꯃꯥꯅ ꯁꯥꯔꯒ ꯀꯪꯍꯟꯅꯕ ꯊꯝꯈꯤꯕ ꯃꯨꯔꯇꯤ ꯑꯅꯤ ꯑꯗꯨ ꯍꯨꯟꯗꯣꯛꯈ꯭ꯔꯒꯦ ꯈꯟꯗꯨꯅ ꯃꯨꯔꯇꯤ ꯑꯅꯤ ꯑꯗꯨꯒꯤ ꯃꯅꯥꯛꯇ ꯆꯪꯁꯤꯜꯂꯛꯏ ꯑꯗꯨꯕꯨ ꯌꯥꯝꯅ ꯑꯉꯛꯄ ꯑꯃꯅ ꯃꯍꯥꯛꯅ ꯁꯥꯔꯤꯕ ꯆꯥꯎꯔꯦꯜꯒꯤ ꯃꯨꯔꯇꯤ ꯑꯗꯨꯗꯤ ꯍꯧꯖꯤꯛꯁꯨ ꯀꯪꯗ꯭ꯔꯤ ꯃꯔꯝ ꯑꯗꯨꯅ ꯊꯕꯛ ꯊꯧꯔꯝꯗ ꯁꯤꯖꯤꯟꯅꯕ ꯌꯥꯈꯤꯔꯣꯏ ꯑꯗꯨꯒ ꯕꯤꯜꯀꯤꯒꯤ ꯃꯨꯔꯇꯤ ꯑꯗꯨꯗꯤ ꯈꯔ ꯀꯪꯁꯤꯜꯂꯝꯂꯤ ꯍꯧꯖꯤꯛ ꯊꯕꯛ ꯄꯥꯡꯊꯣꯛꯄ ꯌꯥꯔꯒꯅꯤ ꯑꯁꯤꯒꯨꯝꯕ ꯃꯑꯣꯡ ꯑꯁꯤꯗ ꯍꯦꯟꯕꯗꯨ ꯄꯨꯡꯉꯛ ꯉꯛꯏ ꯃꯁꯤꯗꯒꯤ ꯃꯍꯥꯛꯅ ꯆꯥꯎꯔꯦꯜꯒꯤ ꯃꯨꯔꯇꯤ ꯑꯗꯨꯕꯨ ꯄꯨꯈ꯭ꯔꯤꯗ ꯍꯨꯟꯊꯈ꯭ꯔꯒꯦ ꯈꯟꯗꯨꯅ ꯄꯨꯈ꯭ꯔꯤ ꯇꯝꯅ ꯂꯥꯛꯂꯦ ꯇꯥꯟꯖꯥ ꯑꯗꯨꯗ ꯆꯥꯎꯔꯦꯜꯒꯤ ꯃꯨꯔꯇꯤ ꯑꯗꯨ ꯂꯦꯡꯕꯒꯨꯝ ꯇꯧꯏ ꯃꯁꯤꯗꯒꯤ ꯍꯦꯟꯕꯅ ꯃꯨꯔꯇꯤ ꯑꯗꯨ ꯏꯁꯤꯡꯗ ꯂꯪꯊꯈꯤ ꯇꯥꯟꯖꯥ ꯑꯗꯨꯗ ꯂꯩꯕꯥꯛꯅ ꯁꯥꯕ ꯃꯨꯔꯇꯤ ꯑꯗꯨ ꯑꯃꯨꯛꯇꯪ ꯇꯥꯎꯈꯠꯂꯝꯂꯒ ꯑꯃꯨꯛ ꯂꯨꯞꯊꯈꯤ ꯃꯁꯤꯗꯒꯤ ꯍꯦꯟꯕꯅ ꯃꯣꯃꯣꯟ ꯅꯣꯛꯂꯒ ꯌꯨꯝꯂꯣꯝꯗ ꯂꯥꯛꯂꯦ ꯑꯗꯨꯒ ꯕꯤꯜꯀꯤꯒꯤ ꯃꯨꯔꯇꯤ ꯑꯗꯨꯕꯨ ꯃꯃꯤꯠ ꯈꯥꯅ ꯌꯦꯡꯉꯤ ꯃꯆꯤꯟꯗꯁꯨ ꯁꯣꯜꯂꯤ ꯅꯆꯥꯗꯅ ꯅꯆꯥ ꯑꯣꯏꯅ ꯈꯟꯕ ꯃꯤꯒꯤ ꯃꯆꯥꯕꯨꯅ ꯅꯆꯥꯒꯨꯝꯅ ꯈꯟꯕ ꯅꯨꯡꯁꯤꯕ ꯉꯝꯗꯕ ꯅꯪꯗꯤ ꯁꯤꯕ ꯇꯥꯕꯅꯤ ꯑꯁꯤ ꯍꯥꯏꯔꯒ ꯅꯣꯛꯂꯤ ꯑꯁꯨꯝꯅ ꯇꯧꯅꯔꯤꯉꯩ ꯃꯥꯒꯤ ꯅꯨꯄꯤ ꯁꯦꯔꯤꯅꯥꯗꯨ ꯄꯔꯞ ꯂꯥꯛꯂꯒ ꯌꯦꯇꯨꯝ ꯍꯥꯏꯕꯗꯣ ꯁꯤꯗ ꯂꯩꯔꯦ ꯑꯁꯨꯝꯅ ꯍꯥꯏꯗꯨꯅ ꯄꯤꯔꯛꯏ ꯑꯁꯨꯝꯅ ꯄꯤꯔꯛꯄꯗ ꯍꯦꯟꯕꯅ ꯁꯦꯔꯤꯅꯥꯗ मुन्ना येंगी अदुगा नुई मरुदा सेरिनाना कइदोरगे हाइना असुपना हंगुबदा हेनबना इचा हाटपी महा ngasi लोरेबनी ने असी हायरगा कन्न कन्न नुई असुमना मतमदु हौख्रे नुमित अदुगी नुमिदांगनी बिल्किदु मथंता लैबा तल्ली हाइदुना ngasiदी बुबोल अमती मचानुपा सावरेनगा मखोय पुन्ना लैमिनरी असुमना लैरिंगै मनिंग थोंगदा मी अमना टोक टोक थिलखी मदुदा बिल्किना मखोय तामो तु हौरे करिनो सिबो असुमना यामना कीना कोयेंग येंगी मदुदा बुबोलना हे ngaiko ai yenge asumna haiduna saurelga bubolgana maning thonglomda thoklaga yengi adubu kanasu leiramdi asumna koyeng yinglingai matam aduda yum manung lomdagi belkidu kanna lauri mahang asumna kanna laurakpa aduda bubol amadi saureldu imung lomda paraprap chensilli makoina imungda chensillapadadi belkidu leiramdrei masidagi bubol amadi saurelna का चंगदुना थीब याबा थीरमी मतमदुदा ममांग थोंगदु हांगलगा लेरमले असुमना ममांग थोंगदु हांगलगा लेरमबादुदा बुबोलगा सावरेलगदु ममांग थोंगरोमदा परप्रप चेंथोरई असुमना मखोयना चेंथोरकपदा बिल्किदु मनिंगलोमदा अमुक चेंख्रे महांगना अदुमना चेंखिबा अदुदा बुबोल अमदि सावरेना तानखी अदुबु बिल्किदी कन्ना कपतुना मनिंगलोमदा कन्ना चेंखी मखोइना असुमने याया लांगरकपा असिदा युमथंगनबदा लैबा मिसिंगना तानरक्तुना कइदौनरगे हाइदुना थोंगरई मतमदुदा बुबोलना मागी नुपी बिल्किदु करिनो अमा तौख्रे हाइना मयामदा पाउ तमलमी असुमना पाउ तमरिङै मतमदुदा बिल्किदु युम अदुगी मनिंथों अदुगी मपादा हौबा अवांगबा उ अमदगी कन्ना आई सिरे हाइना कन्ना लौरई मागी खोंजल ताबदा मयामदु उ अदुगी मनाक्ता चेंसिल्ली मातामदुदा बिल्किदु माना पाइजबा उगे उसा मचिन तुम्बा अमना मसा मतोमदा पक्थिनदा थिंदचरगा लेरमी मदुगी चैनाना महागना फंगजखी मसिदगी महागना कन्ना लावबा ओइरमखी मतौ अदु उबदा उखादा लेरिबा बुबोल अमति मागी मसानुपा सावरेल अतै मियाम अदुना बिल्किबु कन्ननबा उ अदुदा कारणबा होनरई असुमना तौनरिङै तान्जा अदुदा बिल्किदु अवांगबा उ अरुदगी चोंथरखी महागना चोंथरकपदा सन पुन्नबा युंगलंबा उसुक अमदा तासिनबदगी उसुक अदुना ममित्ते युंगबदगी खुदक अदुदा बिल्की ताइबंग पान थातोखी हौजिक मिसी मिना यावरबनिना लेकाय मियामना पुलिसता पाउ पीखी मसिदगी पुलिस लाखी पुलिसना असिबा हक्सांग अदु यामना कुपना यिंगसिल्ली तान्जा अदुदा सावरेलदु मवोंग अमा अमुक तौबा हौरकले अदुगा मनाक्ता लैबा मी मखैदा खोटकदबगी सिक्कदबगी तौबा हौरई
असुमना तौरमगा मागी ममाना पाइरम्बा मसिन तुम्बा उसा अदु ताप लाउना पाइरगा महाक परप्रप चेनख्रे मदुदा बुबोना इताव इसा सिददी कनबियु कुइताव असुमना हाइदुना कना खंगहंदना लूना कपसरई सोमदना सावरेलदु परप्रप असुम चेलक्लगा ngahанwai मखोइना लैमा फुंखिबा मफम अदु तौखाइबा हरई असुमना काबक काबक तौखाइबा हरकपदा गाड़ी की मखोल अमा ताबदगी थोंगालोमदा कन्ना सेनख्रे मियाम अमदी पुलिसना यामना कन्ना तानखी अदुगा इखंग खंगहौदना थोंगाल अदुदा लाक्लिबा गाड़ी अदुगी ममांगदा चावरेल अदु खंगचोंग चोंसिनजखी मसिदगी गाड़ी अदुना चावरेलबु थोंबदगी यामना थीना सोखी मसिदगी पुलिसना एम्बुलेंस कौदुना चावरेलबु हॉस्पिटल दा पुखतखी अदुगा बिल्किसु पोस्टमार्टम गिदमक हॉस्पिटल दा पुख्रे अदुगा पुलिस खरना ngasai चावरेलना तौखाइ रंबा मफम अदुदा करी लेबनो हाइदुना तौरगे येंगुबदा लैमगी थवाइ याउद्रबा हक्चांग पोलांग अदु लेरमखी मसिदगी पुलिसना हक्चांग अदुसु पोस्टमार्टम गिदमक हॉस्पिटल दा पुख्रे मसिदगी मतुंग असिबा हक्चांग सिंग अदु मागी मागी युमदा पुथनदुना हौनबी मतुंगिना मथौ मंगम पांगथुखी अदुबु चावरेलदी यामना थीना सोक्चरबसु सिबमक्ति सिहौखिदे अदुमकपु महाक कोमाददी लैखी असुमना मसा खक्तना मसानी खंजबा बिल्की थवाई मांखी अदुगा फत्तबा थबक अदुबु लोसिन्नबा होनरुबा चावरेलसु सिबा मचेत खाकना सिनिंग चित्ता हिंगौखी वारियासी मतांग असदा लोइजरी वारियासीदा सोइखिबा लांखिबा वाहि वता खिबि ताबिरिबसिंगना पुक्चेल चावना ngapiगनी।